ꯃꯅꯤꯄꯨꯔꯤ ꯋꯥꯔꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯁꯕꯁꯀ꯭ꯔꯥꯏꯕ ꯅꯝꯃꯕ ꯃꯇꯨꯡꯗ ꯕꯦꯜ ꯑꯥꯏꯀꯟꯗ ꯑꯃꯨꯛ ꯅꯝꯕꯤꯌꯨ, ꯑꯅꯧꯕ ꯚꯤꯗꯤꯑꯣꯁꯤꯡ ꯂꯥꯛꯄꯗ ꯈꯪꯅꯕ꯫ ꯑꯗꯨꯒ ꯚꯤꯗꯤꯑꯣꯁꯤꯡ ꯑꯁꯤꯕꯨꯁꯨ ꯂꯥꯏꯛ ꯇꯧꯕꯤꯌꯨ ꯑꯃꯗꯤ ꯁꯤꯌꯥꯔ ꯇꯧꯕ ꯀꯥꯎꯕꯤꯒꯅꯨ꯫ ꯆꯅꯨꯅ ꯈꯨꯝꯃꯛꯏ꯫ ꯂꯦꯝꯕ, "ꯍꯣꯏ, ꯍꯣꯏ, ꯂꯥꯛꯑꯣ, ꯂꯥꯛꯑꯣ꯫ ꯑꯩꯅ ꯍꯥꯟꯅ ꯂꯥꯛꯄ ꯉꯝꯕ꯭ꯔꯕꯨꯗꯤ ꯌꯦꯡꯒꯦ꯫ ꯂꯥꯞꯄꯁꯤꯗꯅꯦ ꯐꯔꯛ ꯇꯥꯔꯤꯁꯦ꯫" ꯆꯅꯨꯅ, "ꯌꯦꯡꯕ ꯅꯠꯇꯦ, ꯂꯥꯛꯑꯣ꯫ ꯎꯅꯕꯁꯤꯁꯨ ꯑꯩꯅ ꯂꯥꯛꯑꯒ ꯎꯅꯁꯦ ꯍꯥꯏꯔꯣ?" ꯂꯦꯝꯕ, "ꯍꯣꯏ, ꯂꯥꯛꯀꯦꯁꯦ, ꯂꯥꯛꯀꯦꯁꯦ꯫" ꯑꯁꯨꯝꯅ ꯑꯅꯤꯗꯣ ꯋꯥꯔꯤ ꯉꯥꯏꯍꯥꯛ ꯁꯥꯟꯅꯔꯒ ꯐꯣꯟ ꯑꯗꯨ ꯊꯝꯅꯈ꯭ꯔꯦ꯫ ꯅꯣꯡꯃ ꯅꯣꯡꯃꯒꯤ ꯃꯇꯝꯗꯤ ꯑꯁꯨꯝ ꯍꯧꯈꯤ꯫ ꯆꯅꯨꯁꯨ ꯂꯦꯝꯕꯕꯨ ꯋꯥꯔꯧꯖꯩ, ꯊꯣꯛꯂꯛꯄ ꯑꯁꯨꯛ ꯀꯨꯏꯔꯕꯁꯦ ꯅꯣꯡꯃ ꯐꯥꯎꯕ ꯂꯥꯛꯇꯦ ꯍꯥꯏꯅ꯫ ꯈꯔ ꯂꯩꯔꯒ ꯆꯅꯨꯁꯨ ꯐꯣꯟ ꯑꯃ ꯂꯩꯔꯒ ꯋꯥꯆꯞ ꯈꯔ ꯈꯔ ꯄꯥꯏꯕ ꯍꯧꯔꯦ꯫ ꯂꯦꯝꯕꯅ ꯊꯦꯡꯅ ꯊꯦꯡꯅ ꯑꯣꯟꯂꯥꯏꯟ ꯂꯩꯕ ꯀꯌꯥꯁꯨ ꯎꯔꯦ꯫ ꯍꯥꯏꯔꯨꯔꯕꯁꯨ, ꯉꯥꯡꯂꯨꯔꯕꯁꯨ, ꯐꯣꯟꯁꯤꯕꯨ ꯅꯨꯄꯤ ꯈꯛꯀꯤꯔꯥ ꯍꯥꯏꯅ ꯍꯦꯛꯇꯃꯛ ꯁꯥꯎꯏ꯫ ꯈꯠꯅꯕꯁꯨ ꯀꯌꯥ ꯌꯥꯎꯔꯛꯑꯦ꯫ ꯆꯅꯨ ꯐꯦꯁꯕꯨꯛ ꯑꯃꯨꯛ ꯍꯥꯡꯉꯤ꯫ ꯑꯗꯨꯒ ꯂꯦꯝꯕꯅ ꯇꯧꯔꯤꯁꯦ ꯁꯨꯝ ꯌꯦꯡꯉꯤ꯫ ꯂꯦꯝꯕ ꯆꯅꯨꯅ ꯐꯦꯁꯕꯨꯛ ꯄꯥꯏꯕꯗꯨꯗꯤ ꯈꯔ ꯉꯥꯡꯉꯤ, ꯄꯥꯏꯗꯅꯕ ꯍꯥꯏꯗꯅ꯫ ꯑꯗꯨꯕꯨ ꯆꯅꯨ ꯂꯦꯝꯕꯅ ꯉꯥꯡꯂꯁꯨ ꯇꯥꯗ꯭ꯔꯦ꯫ ꯆꯅꯨ ꯐꯦꯁꯕꯨꯛ, ꯋꯥꯆꯞ ꯄꯥꯏꯔꯛꯄ ꯀꯌꯥ ꯇꯧꯕꯗꯒꯤ ꯇꯣꯏꯅ ꯇꯣꯏꯅ ꯈꯠꯅꯕ, ꯁꯥꯎꯅꯕ ꯀꯌꯥ ꯇꯧꯔꯛꯑꯦ꯫ ꯑꯗꯨꯒ ꯆꯅꯨ ꯍꯣꯏꯒꯤ ꯃꯅꯦꯒꯤ ꯃꯆꯥꯅꯨꯄꯤꯒꯤ ꯂꯨꯍꯣꯡꯕ ꯆꯠꯄ ꯀꯥꯟꯗ ꯆꯅꯨꯅ ꯂꯦꯝꯕꯕꯨ ꯂꯥꯛꯑꯣ ꯍꯥꯏꯅ ꯀꯧꯔꯝꯃꯤ꯫ ꯂꯦꯝꯕꯁꯨ ꯃꯈꯣꯏ ꯃꯃꯥꯟꯅꯕ, ꯍꯥꯟꯅ ꯆꯅꯨꯒꯁꯨ ꯈꯪꯅꯕ ꯃꯃꯥꯟꯅꯕꯗꯨꯒ ꯂꯥꯛꯏ꯫ ꯆꯅꯨꯁꯨ ꯑꯉꯥꯡ ꯅꯨꯄꯤ ꯃꯆꯥ ꯑꯃꯒ ꯊꯣꯛꯂꯛꯑꯦ꯫ ꯃꯈꯣꯏ ꯑꯅꯤ ꯂꯝꯕꯤꯒꯤ ꯃꯇꯥꯏ ꯋꯥꯏꯔꯞ ꯑꯃꯗ ꯎꯅꯔꯝꯃꯤ꯫ ꯆꯅꯨꯒꯤ ꯐꯣꯟꯗꯤ ꯂꯦꯝꯕꯅ ꯑꯣꯠꯄ ꯌꯥꯕ ꯑꯣꯠꯂꯤ, ꯌꯦꯡꯂꯤ꯫ ꯆꯅꯨꯁꯨ ꯂꯦꯝꯕꯒꯤ ꯐꯣꯟꯗꯣ ꯄꯤꯌꯨ ꯍꯥꯏꯔꯤ꯫ ꯂꯦꯝꯕꯒꯤ ꯐꯣꯟꯗꯣ ꯄꯤꯌꯨ ꯌꯥꯗꯦ꯫ ꯆꯅꯨꯅ ꯅꯝꯗꯅ ꯂꯧꯔꯒ ꯁꯨꯝ ꯌꯦꯡꯉꯤ꯫ ꯋꯥꯆꯞꯇ ꯅꯨꯄꯤ ꯀꯌꯥ ꯑꯃꯒ ꯋꯥꯔꯤ ꯁꯥꯕ, ꯃꯦꯁꯦꯖ ꯊꯥꯅꯕ ꯌꯥꯎꯔꯝꯃꯤ꯫ ꯆꯅꯨ ꯀꯩꯁꯨ ꯍꯥꯏꯗꯦ꯫ ꯁꯨꯝ ꯌꯦꯡꯂꯤꯉꯩ ꯇꯥꯟꯖꯥ ꯑꯗꯨꯗ ꯅꯨꯄꯤ ꯑꯃ ꯃꯦꯁꯦꯖ ꯊꯥꯖꯤꯜꯂꯛꯏ, "ꯗꯥ, ꯀꯩꯗꯧꯔꯤꯒꯦ?" ꯃꯁꯤ ꯎꯕꯗ ꯆꯅꯨꯅ "ꯀꯅꯥ?" ꯍꯥꯏꯅ ꯔꯤꯄ꯭ꯂꯥꯏ ꯍꯜꯂꯤ꯫ ꯅꯨꯄꯤꯗꯨꯅ, "ꯑꯁ, ꯌꯥꯔꯦꯕ, ꯑꯃꯨꯛ ꯍꯥꯏꯔꯛꯑꯅꯨ꯫" ꯆꯅꯨꯅ, "ꯍꯥꯏꯌꯨ, ꯀꯅꯥꯅꯣ, ꯀꯩ ꯂꯝꯗꯒꯤꯅꯣ?" ꯍꯥꯏꯅ ꯑꯃꯨꯛꯀꯁꯨ ꯍꯪꯉꯤ꯫ ꯅꯨꯄꯤꯗꯨꯅ, "ꯍꯣ, ꯑꯗꯨꯕꯨꯔꯣ, ꯅꯣꯏ ꯁꯥꯏꯅꯦ, ꯈꯪꯗ꯭ꯔꯕꯣ ꯀꯩꯅꯣ?" "ꯈꯪꯗꯦꯃꯦ, ꯁꯨꯝ ꯈꯥꯏꯃꯦ", ꯑꯁꯤ ꯍꯥꯏꯔꯛꯏ꯫ ꯆꯅꯨꯅ ꯅꯨꯄꯤꯗꯨꯗ ꯚꯤꯗꯤꯑꯣ ꯀꯣꯜ ꯇꯧꯁꯜꯂꯦ꯫ ꯅꯨꯄꯤꯗꯨꯁꯨ ꯁꯠ ꯄꯥꯏꯈꯠꯂꯛꯑꯦ꯫ ꯆꯅꯨꯅ, "ꯀꯅꯥꯅꯦ ꯍꯥꯏꯕꯅꯣ ꯁꯣꯝꯁꯦ?" ꯂꯦꯝꯕꯗ ꯑꯃꯨꯛ ꯑꯣꯟꯁꯤꯜꯂꯒ, "ꯀꯅꯥꯅꯣ ꯁꯤꯕꯣ ꯑꯍꯤꯡ ꯑꯍꯤꯡ ꯈꯨꯗꯤꯡꯒꯤ ꯑꯣꯟꯂꯥꯏꯟ ꯂꯩꯌꯦꯅ ꯉꯥꯡꯅꯕꯗ ꯅꯃꯥꯟꯅꯕꯅꯦꯅ ꯍꯥꯏꯕꯗꯨꯔꯣ?" ꯍꯥꯏꯅ ꯍꯪꯉꯤ꯫ ꯅꯨꯄꯤꯗꯨꯁꯨ ꯉꯛꯄ꯭ꯔꯥ ꯈꯪꯗꯦ, ꯆꯅꯨꯒ ꯂꯦꯝꯕꯒ ꯍꯥꯏꯅꯕꯗꯣ ꯁꯨꯝ ꯇꯥꯔꯤ꯫ ꯂꯦꯝꯕꯅ ꯐꯣꯟꯗꯣ ꯁꯠ ꯃꯨꯟꯈꯤ꯫ ꯆꯅꯨꯅ, "ꯉꯥꯏꯈꯣ, ꯉꯥꯏꯈꯣ, ꯐꯣꯟꯗꯣ ꯑꯩ ꯌꯦꯡꯕ ꯍꯧꯕꯗ ꯉꯥꯏꯔꯤ, ꯄꯤꯔꯛꯈꯣ" ꯍꯥꯏꯅ ꯃꯨꯟꯅꯩ꯫ ꯂꯦꯝꯕꯁꯨ ꯄꯥꯈꯠꯄꯣꯏ ꯂꯥꯛꯄꯣꯏ, "ꯑꯁ, ꯌꯥꯔꯦꯕ, ꯏꯃꯥꯟꯅꯕꯤꯅꯤ, ꯁꯨꯝ ꯆꯝꯅ ꯈꯪꯅꯕꯅꯤꯕ꯫" ꯆꯅꯨ, "ꯑꯣ, ꯑꯗꯨꯅꯔ ꯑꯩꯅ ꯀꯅꯥꯅꯣ ꯍꯪꯕꯗ ꯅꯣꯏ ꯁꯥꯏꯅꯦꯅ ꯍꯥꯏꯔꯛꯏꯁꯦ? ꯀꯗꯥꯏ, ꯁꯤꯝꯗꯣ ꯄꯤꯔꯛꯑꯣ" ꯍꯥꯏꯅ ꯐꯣꯟ ꯑꯗꯣ ꯇꯥꯞ ꯃꯨꯜꯂꯒ ꯁꯤꯝ ꯑꯗꯨ ꯁꯠꯇꯣꯛꯑꯦ꯫ ꯐꯣꯟ ꯑꯗꯨ ꯂꯪꯁꯤꯜꯂꯦ ꯆꯅꯨꯅ꯫ ꯑꯃꯨꯛ, "ꯑꯩ ꯅꯪꯒ ꯀꯥꯏꯅꯔꯁꯨ ꯌꯥꯏ, ꯑꯗꯨꯕꯨ ꯑꯩꯉꯣꯟꯗ ꯑꯣꯏꯗꯕ ꯅꯝꯊꯥꯛ ꯇꯧꯕꯗꯤ ꯌꯥꯔꯣꯏ꯫ ꯑꯁꯨꯛ ꯀꯨꯏꯕ ꯑꯩꯕꯨ ꯁꯥꯟꯅꯕ, ꯃꯇꯝ ꯃꯥꯡꯍꯟꯕ, ꯑꯗꯨꯒ ꯑꯩꯅ ꯍꯦꯛꯇ ꯇꯨꯃꯤꯟꯅ ꯂꯩꯒꯗꯕ ꯅꯠꯇꯦ꯫ ꯌꯥꯔꯦ, ꯆꯠꯂꯣ꯫ ꯑꯩ ꯑꯁꯦꯡꯕ ꯑꯃ ꯈꯪꯈꯤꯅꯤ꯫ ꯑꯗꯨꯒ ꯅꯪꯅ ꯅꯪꯒꯤ ꯑꯄꯥꯝꯕ ꯂꯝꯕꯤꯗ ꯆꯠꯈꯤꯕꯗ ꯑꯩꯅ ꯌꯦꯠꯀꯗꯕꯗꯤ ꯂꯩꯇꯦ꯫ ꯅꯁꯥꯅ ꯉꯥꯡꯊꯣꯛꯈꯤꯕ ꯋꯥꯗꯤ ꯅꯨꯄꯥ ꯑꯃ ꯑꯣꯏꯔꯒꯗꯤ ꯉꯥꯛꯅ ꯆꯠꯄ ꯉꯝꯅꯕ ꯍꯣꯠꯅꯧ꯫ ꯏꯁꯥꯅ ꯉꯥꯡꯊꯣꯛꯈꯤꯕ ꯀꯥꯎꯕ ꯀꯩꯁꯨ ꯂꯩꯇꯅ ꯈꯟꯕ ꯍꯥꯏꯕꯁꯦ ꯅꯨꯄꯥ ꯑꯃ ꯑꯣꯏꯅ ꯌꯥꯝ ꯏꯀꯥꯏꯐꯝ ꯊꯣꯛꯏ" ꯍꯥꯏꯅ ꯈꯠꯅꯔꯤ꯫ ꯂꯦꯝꯕꯒ ꯂꯥꯛꯃꯤꯟꯅꯕ ꯃꯃꯥꯟꯅꯕꯁꯨ ꯏꯉꯛ ꯉꯛꯅ ꯌꯦꯡꯉꯤ꯫ ꯆꯅꯨꯅ ꯃꯃꯥꯟꯅꯕꯗꯨꯗ ꯑꯣꯟꯁꯤꯜꯂꯒ, "ꯅꯣꯏꯁꯦ ꯅꯨꯄꯥ ꯃꯁꯦꯟꯅꯤ ꯀꯥꯏꯅ ꯀꯟꯈꯠꯅꯔꯦꯀꯣ꯫ ꯅꯍꯥꯟꯈꯩꯗꯤ ꯑꯩꯅ ꯋꯥ ꯀꯌꯥ ꯍꯪꯕꯗ ꯈꯪꯗꯦ ꯈꯪꯗꯦꯅ ꯂꯣꯏ ꯍꯥꯏꯔꯒ ꯉꯁꯤꯗꯤ ꯂꯣꯏ ꯈꯪꯉꯦ" ꯍꯥꯏꯔꯝꯃꯒ ꯃꯥꯒ ꯇꯣꯛꯃꯤꯟꯅꯔꯛꯄ ꯑꯉꯥꯡ ꯑꯗꯨꯗ, "ꯑꯕꯦ, ꯂꯥꯛꯑꯣ ꯆꯪꯉꯁꯤ" ꯍꯥꯏꯔꯒ ꯈꯔ ꯁꯥꯎꯅ ꯆꯠꯈ꯭ꯔꯦ꯫ ꯂꯦꯝꯕ ꯍꯣꯏꯁꯨ ꯍꯟꯈ꯭ꯔꯦ꯫ ꯆꯅꯨ ꯃꯊ꯭ꯋꯥꯏꯗꯤ ꯅꯨꯡꯉꯥꯏꯇꯕ ꯌꯥꯕ ꯅꯨꯡꯉꯥꯏꯇ꯭ꯔꯦ꯫ ꯑꯁꯨꯛ ꯀꯨꯏꯅ ꯑꯩꯅ ꯃꯥꯕꯨ ꯊꯥꯖꯅ ꯊꯝꯂꯒ ꯊꯥꯖꯕ ꯃꯥꯡꯍꯟꯕ ꯍꯥꯏꯅ꯫ ꯑꯗꯨꯕꯨ ꯂꯩꯔꯤꯁꯦ ꯃꯤꯒꯤ ꯃꯌꯨꯝꯅꯤꯀꯣ ꯈꯜꯂꯒ ꯐꯥꯊꯖꯩ꯫ ꯂꯦꯝꯕꯒꯤ ꯁꯤꯝꯗꯣ ꯆꯅꯨꯒꯤ ꯐꯣꯟꯗ ꯍꯥꯞꯆꯤꯜꯂꯒ ꯊꯝꯃꯦ꯫ ꯅꯨꯃꯤꯗꯥꯡꯒꯤ ꯃꯇꯝ ꯌꯧꯔꯛꯄꯗ ꯉꯁꯥꯏꯒꯤ ꯅꯨꯄꯤꯗꯣ ꯂꯦꯝꯕꯒꯤ ꯅꯝꯕꯔꯗꯨꯗ ꯐꯣꯟ ꯍꯟꯖꯤꯟ ꯍꯟꯖꯤꯟ ꯇꯧꯔꯛꯑꯦ꯫ ꯆꯅꯨꯁꯨ ꯄꯥꯏꯈꯠꯂꯦ꯫ ꯅꯨꯄꯤꯗꯨꯅ, "ꯍꯜꯂꯣ, ꯆꯦ ꯌꯥꯏꯔꯣ?" ꯆꯅꯨꯅ, "ꯅꯠꯇꯦ, ꯀꯅꯥꯅꯣ?" ꯅꯨꯄꯤ ꯑꯗꯨꯅ, "ꯑꯗꯨꯗꯤ ꯀꯅꯥꯅꯣ? ꯑꯩꯗꯤ ꯂꯦꯝꯕꯒ ꯈꯪꯅꯕ ꯅꯨꯄꯤꯅꯤ" ꯍꯥꯏꯔꯤ꯫ ꯅꯨꯄꯤꯗꯨꯅ, "ꯑꯣ, ꯀꯌꯥꯝ ꯀꯨꯏꯔꯒꯦ ꯈꯪꯅꯕ?" ꯍꯥꯏꯅ ꯍꯪꯉꯛꯏ꯫ ꯆꯅꯨꯅ, "ꯀꯨꯏꯔꯦ ꯑꯩꯈꯣꯏ ꯑꯅꯤ ꯈꯪꯅꯕ꯫ ꯅꯪꯗꯤ ꯀꯌꯥꯝ ꯀꯨꯏꯔꯒꯦ? ꯀꯃꯥꯏꯅ ꯈꯪꯅꯔꯤꯅꯣ ꯃꯥꯒ?" ꯅꯨꯄꯤ ꯑꯗꯨꯅ, "ꯀꯨꯏꯗ꯭ꯔꯤꯌꯦ, ꯆꯍꯤ ꯐꯥꯗ꯭ꯔꯤ꯫ ꯐꯦꯁꯕꯨꯛꯇꯒꯤ ꯈꯪꯅꯕꯅꯤ꯫" ꯆꯅꯨꯅ, "ꯑꯣ꯫" ꯅꯨꯄꯤꯗꯨꯅ, "ꯑꯗꯣ ꯅꯣꯏ ꯑꯅꯤꯗꯤ ꯀꯌꯥꯝ ꯀꯨꯏꯔꯒꯦ?" ꯆꯅꯨꯅ, "ꯀꯨꯏꯔꯦ, ꯆꯍꯤ 3 ꯍꯦꯜꯂꯦ, 4 ꯍꯥꯏꯔꯛꯑꯦ꯫" ꯅꯨꯄꯤ ꯑꯗꯨꯅ, ꯑꯩꯅ ꯍꯥꯟꯅ ꯃꯉꯣꯟꯗ ꯍꯪꯕꯗ ꯃꯥꯅꯗꯤ ꯈꯪꯅꯕ ꯂꯩꯇꯦ ꯍꯥꯏꯕꯗꯨꯗ ꯈꯪꯅꯈꯤꯕꯅꯤ꯫ ꯃꯣꯏ ꯃꯆꯦꯍꯣꯏꯒꯁꯨ ꯈꯪꯅꯩ꯫ ꯑꯗꯣ ꯐꯔꯦ, ꯁꯥꯎꯅꯨꯀꯣ꯫ ꯑꯗꯣ ꯃꯥꯒꯤ ꯅꯝꯕꯔ ꯑꯆꯠꯄ ꯑꯃꯠꯇ ꯄꯤꯕꯤꯌꯨꯕ꯫" ꯆꯅꯨꯅ, "ꯀꯩꯒꯤꯅꯣ ꯃꯥꯒꯤ ꯁꯤꯝꯗꯤ ꯑꯩꯅ ꯄꯥꯏꯍꯧꯔꯦ꯫ ꯃꯥꯒꯤ ꯁꯤꯝ ꯑꯃ ꯍꯥꯟꯅ ꯄꯥꯏꯔꯝꯕꯗꯨꯗꯤ ꯄꯥꯏꯗ꯭ꯔꯕꯅꯤ, ꯈꯪꯗꯦ ꯍꯥꯏꯔꯒ ꯄꯤꯈꯤꯗ꯭ꯔꯦ꯫" ꯂꯦꯝꯕꯗꯕꯨꯗꯤ ꯆꯅꯨꯒꯤ ꯁꯤꯝ ꯑꯃ ꯄꯤꯈꯤ꯫ ꯑꯗꯨꯒꯤ ꯅꯝꯕꯔꯗꯣ ꯑꯃꯨꯛ ꯅꯨꯡꯉꯥꯏꯔꯛꯇ꯭ꯔꯗꯨꯅ ꯃꯥꯁꯨ ꯍꯥꯟꯅ ꯈꯪꯅꯔꯝꯕꯗ ꯀꯧꯕꯅꯤꯅ ꯋꯥ ꯈꯔꯗꯁꯨ ꯍꯥꯏꯅꯤꯡꯂꯝꯒꯅꯤ ꯈꯟꯗꯨꯅ ꯆꯅꯨꯅ ꯅꯝꯕꯔꯗꯣ ꯄꯤꯈ꯭ꯔꯦ꯫ ꯑꯉꯛꯄꯅꯤ ꯃꯤꯑꯣꯏꯕꯒꯤ ꯋꯥꯈꯜꯁꯦ꯫ ꯅꯝꯕꯔꯗꯣ ꯄꯤꯈꯤꯕꯗꯒꯤ ꯐꯅ ꯀꯨꯏꯅ ꯄꯨꯡ 3-4 ꯍꯦꯟꯅ ꯋꯥꯏꯇꯤꯡ ꯂꯩꯈꯤꯕꯅꯤ꯫ ꯆꯅꯨꯁꯨ ꯐꯥꯊꯕ ꯉꯝꯗ꯭ꯔꯦ, ꯍꯦꯟꯅ ꯍꯦꯟꯅ ꯑꯗꯨꯝ ꯑꯁꯨꯝ ꯁꯥꯎꯅꯤꯡꯂꯛꯏ꯫ ꯅꯨꯄꯤ ꯑꯗꯨꯗ ꯐꯣꯟ ꯇꯧꯕꯁꯨ ꯄꯥꯏꯗꯕꯒꯤ ꯃꯦꯁꯦꯖ ꯑꯃ ꯊꯥꯈꯤ꯫ "ꯅꯪꯁꯨ ꯅꯨꯄꯤꯅꯤꯀꯣ, ꯅꯨꯄꯤ ꯑꯃ ꯑꯣꯏꯔꯒ ꯅꯨꯄꯤ ꯑꯃꯒꯤ ꯑꯋꯥꯕ ꯈꯪꯗꯕ꯫ ꯐꯔꯦ, ꯅꯈꯣꯏ ꯑꯅꯤ ꯐꯖꯅ ꯈꯪꯅꯧ, ꯅꯨꯡꯉꯥꯏ ꯌꯥꯏꯐꯅ ꯄꯥꯟꯕ ꯑꯣꯏꯌꯨꯀꯣ" ꯍꯥꯏꯔꯒ ꯊꯥꯈ꯭ꯔꯦ꯫ ꯆꯅꯨꯁꯨ ꯐꯣꯟ ꯑꯣꯐ ꯑꯗꯨꯝ ꯊꯝꯈ꯭ꯔꯦ꯫ ꯆꯅꯨ ꯃꯐꯝ ꯑꯗꯨꯗ ꯂꯩꯅꯤꯡꯕꯁꯨ ꯐꯥꯎꯗ꯭ꯔꯦ꯫ ꯍꯥꯟꯅ ꯆꯠꯇ꯭ꯔꯤꯉꯩꯗꯗꯤ ꯅꯨꯡꯁꯤꯕ ꯃꯥꯕꯨ ꯎꯕ ꯐꯪꯂꯅꯤ ꯈꯟꯅ ꯍꯔꯥꯎꯅ ꯂꯥꯛꯆꯈꯤꯕꯅꯤ꯫ ꯑꯗꯨꯕꯨ ꯉꯁꯤꯗꯤ ꯃꯐꯝ ꯑꯗꯨꯗ ꯂꯩꯅꯤꯡꯕ ꯄꯣꯛꯇ꯭ꯔꯦ꯫ ꯅꯨꯡꯉꯥꯏꯐꯝꯁꯨ ꯈꯪꯗꯦ꯫ ꯃꯊꯟꯇ ꯄꯦꯟꯗꯕ ꯀꯌꯥꯗꯨꯅ ꯂꯣꯟꯅ ꯂꯣꯟꯅꯁꯨ ꯀꯞꯆꯩ꯫ ꯅꯍꯥꯟꯅ ꯃꯇꯝ ꯑꯗꯨꯗ ꯂꯥꯞꯊꯣꯛꯅꯔꯝꯂꯕꯗꯤ ꯉꯁꯤ ꯐꯪꯂꯤꯕ ꯑꯋꯥꯕꯁꯦ ꯐꯪꯂꯝꯂꯣꯏꯀꯣ ꯍꯥꯏꯅ ꯃꯤꯠꯀꯤ ꯄꯤꯁꯨ ꯊꯤꯡꯕ ꯂꯥꯛꯄ ꯉꯝꯗ꯭ꯔꯦ꯫ ꯂꯦꯝꯕꯒꯁꯨ ꯋꯥꯔꯤ ꯁꯥꯗ꯭ꯔꯦ꯫ ꯃꯅꯦꯒꯤ ꯃꯆꯥꯅꯨꯄꯤ ꯊꯥꯖꯒꯤ ꯂꯨꯍꯣꯡꯕꯁꯨ ꯂꯣꯏꯔꯗꯨꯅ ꯃꯌꯨꯝꯗ ꯍꯜꯂꯛꯑꯦ꯫ ꯆꯅꯨꯅ "ꯑꯩꯕꯨ ꯐꯣꯟꯁꯦ ꯄꯥꯏꯈꯤꯗ꯭ꯔꯅꯦ?" ꯍꯥꯏꯅ ꯑꯃꯨꯛꯁꯨ ꯌꯦꯡꯉꯤ꯫ ꯂꯦꯝꯕꯗ ꯑꯃꯨꯛ ꯌꯦꯠꯂꯔꯣꯏ ꯍꯥꯏꯅꯁꯨ ꯈꯜꯂꯤ꯫ ꯄꯦꯟꯗꯕ ꯋꯥꯍꯩ ꯀꯌꯥꯁꯨ ꯍꯥꯏꯅꯤꯡꯂꯤ꯫ ꯑꯔꯣꯏꯕ ꯑꯣꯏꯅ ꯃꯐꯝꯗ ꯁꯨꯝ ꯈꯜꯂꯕ ꯇꯨꯡꯗ ꯂꯦꯝꯕꯗ ꯐꯣꯟ ꯇꯧꯔꯦ꯫ ꯂꯦꯝꯕꯁꯨ ꯁꯠ ꯄꯥꯏꯔꯛꯏ꯫ ꯆꯅꯨꯅ ꯋꯥ ꯀꯌꯥ ꯍꯥꯏꯒꯦ ꯈꯜꯂꯝꯂꯕꯁꯨ ꯂꯦꯝꯕꯒꯤ ꯈꯣꯟꯖꯦꯜ ꯇꯥꯕ ꯃꯇꯝꯗ ꯀꯔꯤꯁꯨ ꯍꯥꯏꯕ ꯉꯝꯗ꯭ꯔꯦ꯫ ꯂꯦꯝꯕꯅ ꯑꯣꯟꯈꯠꯂꯒ, "ꯁꯥꯎꯔꯤꯅꯦꯅ ꯃꯊꯣꯡ ꯃꯔꯝ ꯈꯪꯗꯅ ꯄꯪꯁꯥꯎꯗ ꯍꯦꯛ ꯁꯥꯎꯏ꯫ ꯌꯥꯝ ꯇꯥꯅꯤꯡꯗꯦꯀꯣ꯫" ꯆꯅꯨ ꯉꯥꯡꯗꯗꯤ ꯉꯥꯡꯂꯒꯦ ꯈꯟꯗꯨꯅ ꯑꯃꯨꯛꯇ ꯉꯥꯡꯗꯕ ꯋꯥꯍꯩ ꯀꯌꯥ ꯉꯥꯡꯉꯤ꯫ "ꯉꯁꯤ ꯐꯥꯎꯕ ꯊꯤꯅ ꯊꯤꯅ ꯉꯥꯡꯅꯔꯁꯨ, ꯅꯪꯅ ꯉꯥꯡꯂꯁꯨ ꯑꯩ ꯀꯩꯁꯨ ꯈꯟꯗꯅ ꯂꯥꯛꯄꯅꯤ꯫ ꯃꯤꯒꯤ ꯊꯥꯖꯕ ꯃꯥꯡꯍꯟꯕ, ꯑꯁꯨꯛ ꯀꯨꯏꯅ ꯑꯩꯕꯨ ꯅꯝꯊꯥꯛ ꯇꯧꯕ, ꯅꯪꯒꯤ ꯑꯄꯥꯝꯕ ꯇꯧꯈꯤꯕꯗ ꯑꯩ ꯑꯃꯨꯛ ꯍꯟꯅ ꯌꯦꯠꯂꯣꯏ꯫ ꯑꯗꯨꯕꯨ ꯅꯁꯥꯅ ꯉꯥꯡꯈꯤꯕ, ꯍꯥꯏꯈꯤꯕ ꯀꯌꯥꯗꯣ ꯅꯨꯄꯥ ꯑꯃ ꯑꯣꯏꯅ ꯅꯪꯅ ꯇꯧꯊꯣꯔꯛꯏꯁꯤꯒ ꯅꯃꯥꯏꯗꯣ ꯏꯀꯥꯏꯗ꯭ꯔꯣ? ꯑꯗꯨꯒ ꯑꯃꯨꯛ ꯑꯆꯨꯝꯕ ꯁꯥꯗꯅ ꯉꯥꯡꯂꯤꯕ ꯀꯔꯤꯒꯤꯅꯣ? ꯑꯩ ꯅꯪꯕꯨꯗꯤ ꯅꯨꯡꯁꯤ, ꯅꯨꯡꯁꯤꯈꯤꯅꯤ, ꯑꯗꯨꯕꯨ ꯑꯩꯒꯤ ꯄꯨꯟꯁꯤꯅ ꯂꯩꯔꯤꯃꯈꯩ ꯅꯪꯕꯨ ꯋꯥꯔꯧꯒꯅꯤ꯫ ꯑꯁꯨꯛ ꯀꯨꯏꯕ ꯃꯇꯝꯁꯦ ꯑꯩ ꯀꯩꯁꯨ ꯍꯥꯏꯗꯕꯅꯤ꯫ ꯑꯩꯒꯤ ꯃꯤꯅ ꯋꯥ ꯀꯌꯥ ꯍꯥꯏꯔꯁꯨ ꯑꯩ ꯅꯪꯕꯨ ꯑꯗꯨꯝ ꯊꯥꯖꯕꯅꯤ꯫ ꯑꯗꯨꯕꯨ ꯉꯁꯤꯗꯤ ꯏꯃꯤꯠꯃꯛꯅꯁꯨ ꯎꯔꯦ, ꯃꯁꯤꯗ ꯅꯪꯅ ꯂꯥꯟꯖꯗꯕ ꯁꯥꯗꯨꯅ ꯆꯦꯜꯂꯤꯕ ꯀꯔꯤꯒꯤꯅꯣ?" ꯍꯥꯏꯅ ꯍꯪꯉꯤ꯫ ꯂꯦꯝꯕꯁꯨ ꯀꯣꯟꯅꯊꯪꯗꯗꯤ, "ꯆꯅꯨ, ꯑꯩ ꯂꯥꯜꯂꯦ, ꯃꯇꯨꯡ ꯇꯧꯔꯔꯣꯏ, ꯁꯥꯎꯒꯅꯨ" ꯍꯥꯏꯅ ꯊꯦꯝꯃꯤ꯫ "ꯅꯪꯅ ꯊꯥꯖꯗ꯭ꯔꯒ ꯑꯩ ꯋꯥꯁꯛꯀꯦ, ꯅꯪꯅ ꯑꯄꯥꯝꯕꯗꯣ ꯍꯥꯏꯌꯨ" ꯍꯥꯏꯅ ꯍꯥꯏꯔꯤ꯫ ꯆꯅꯨꯅ, "ꯌꯥꯔꯦ, ꯇꯥꯅꯤꯡꯗ꯭ꯔꯦ, ꯅꯪꯒꯤ ꯋꯥꯁꯛꯇꯣ ꯄꯜꯂꯛꯀꯅꯨ꯫ ꯅꯁꯥꯅ ꯍꯥꯟꯅ ꯍꯥꯏꯈꯤꯕꯁꯤꯡꯗꯣ ꯅꯤꯡꯁꯤꯡꯉꯣ꯫ ꯅꯁꯥꯅ ꯁꯛꯈꯤꯕ ꯋꯥꯁꯛꯇꯨꯁꯨ ꯍꯧꯖꯤꯛ ꯑꯃꯨꯛ ꯅꯧꯅ ꯋꯥꯁꯛꯄꯒꯤ ꯃꯊꯧ ꯇꯥꯗ꯭ꯔꯦ꯫" ꯁꯨꯝ ꯈꯠꯅ ꯈꯠꯅꯗꯨꯅ ꯍꯧꯈ꯭ꯔꯦ꯫ ꯆꯅꯨꯁꯨ ꯈꯔ ꯂꯩꯔꯒ ꯁꯥꯎꯕ ꯐꯈ꯭ꯔꯦ꯫ ꯅꯣꯡꯃ ꯂꯦꯝꯕꯅ, "ꯆꯅꯨ, ꯐꯦꯁꯕꯨꯛ ꯄꯥꯏꯒꯅꯨ, ꯄꯥꯏꯔꯗꯤ ꯃꯥꯒꯤ ꯐꯣꯇꯣ ꯍꯥꯞꯀꯗꯕꯅꯤ" ꯍꯥꯏ꯫ ꯆꯅꯨꯁꯨ, "ꯑꯗꯨꯗꯤ ꯅꯪꯁꯨ ꯑꯩꯒꯤ ꯍꯥꯞꯄꯣ꯫" ꯂꯦꯝꯕꯅ ꯌꯥꯅꯤ ꯌꯥꯔꯣꯏ ꯇꯧꯗꯨꯅ ꯑꯗꯨꯏꯁꯨ ꯑꯗꯨꯝ ꯈꯠꯅꯩ꯫ ꯆꯅꯨꯅ, "ꯐꯔꯦ, ꯅꯪꯒꯤꯗꯣ ꯑꯩ ꯍꯥꯞꯂꯒꯦ꯫ ꯑꯗꯣ ꯅꯪꯒꯤ ꯋꯥꯆꯞ DPꯗ ꯑꯩꯒꯤ ꯐꯣꯇꯣ ꯍꯥꯞꯄꯣ꯫" ꯂꯦꯝꯕꯗꯤ ꯌꯥꯗꯦ, "ꯏꯃꯨꯡꯒꯤ ꯃꯤꯈꯩꯅ ꯈꯪꯒꯅꯤ, ꯎꯒꯅꯤ" ꯍꯥꯏ꯫ ꯆꯅꯨꯅ, "ꯑꯩꯒꯤꯗꯤ ꯎꯔꯣꯏꯗ꯭ꯔꯣ ꯍꯥꯏꯁꯦ? ꯅꯪꯒꯤ ꯈꯛꯇ ꯅꯃꯥ ꯅꯄꯥ, ꯅꯆꯦ ꯅꯆꯜ ꯂꯩꯕ꯭ꯔꯣ? ꯑꯩꯒꯤꯗꯤ ꯂꯩꯇꯕ꯭ꯔꯣ? ꯑꯩꯗꯤ ꯀꯅꯥꯁꯨ ꯂꯩꯇꯕ ꯑꯣꯏꯅ ꯎꯔꯔꯕꯣ?" ꯍꯥꯏꯅ ꯈꯠꯅꯩ꯫ ꯆꯅꯨ ꯁꯥꯎꯕ ꯍꯦꯟꯃꯟꯈꯤꯕꯅ ꯉꯥꯡꯅꯤ ꯉꯥꯡꯂꯣꯏ ꯈꯪꯗ꯭ꯔꯦ꯫ ꯀꯔꯝꯕ ꯃꯇꯝꯗ ꯃꯃꯥ ꯃꯄꯥ ꯄꯟꯈꯤꯕꯅꯣ ꯍꯥꯏꯕ ꯐꯥꯎꯕ ꯈꯪꯗ꯭ꯔꯦ꯫ ꯂꯦꯝꯕꯅ, "ꯌꯥꯔꯦ, ꯅꯃꯥ ꯅꯄꯥꯒꯗꯤ ꯍꯥꯏꯅꯔꯣꯏꯁꯤ꯫" ꯆꯅꯨꯁꯨ, "ꯅꯪꯗꯤ ꯁꯨꯡꯄꯟ ꯄꯟꯗꯕ꯭ꯔꯣ ꯍꯥ? ꯅꯪꯒꯤꯅ ꯄꯟꯕ ꯌꯥꯗꯕ ꯂꯨꯅ ꯈꯟꯕꯩ ꯋꯥꯔꯣ?" ꯑꯁꯤ ꯍꯥꯏꯔꯒ ꯑꯅꯤꯗꯣ ꯈꯠꯅ ꯈꯠꯅꯗꯅ ꯃꯇꯝ ꯈꯔ ꯑꯃꯁꯨ ꯍꯧꯈ꯭ꯔꯦ꯫ ꯃꯗꯨꯒꯤ ꯃꯇꯨꯡ ꯅꯣꯡꯃ ꯃꯅꯤꯂꯩꯃ, ꯏꯆꯟ, ꯆꯅꯨ ꯃꯈꯣꯏ ꯑꯍꯨꯝ ꯋꯥꯔꯤ ꯄꯨꯟꯅ ꯁꯥꯏ꯫ ꯃꯅꯤꯂꯩꯃꯅ, "ꯅꯨꯄꯤ, ꯅꯪ ꯅꯣꯡꯃꯇꯁꯨ ꯀꯣꯏꯔꯛꯄ ꯌꯥꯕꯅꯤꯀꯣ?" ꯆꯅꯨꯅ, "ꯀꯣꯏꯔꯛꯇꯣꯏꯅꯤꯕ, ꯑꯩ ꯀꯩꯁꯨ ꯆꯠꯂꯣꯏꯌꯦ꯫" "ꯁꯤꯈꯤꯔꯣꯏꯌꯦ, ꯌꯥꯝ ꯀꯣꯏꯔꯛꯈꯤꯗꯣꯏꯅꯤ ꯍꯤꯡꯆꯥꯕꯤ꯫ ꯑꯩꯅ ꯍꯦꯟꯅ ꯂꯥꯛꯅꯤꯡꯉꯤꯅꯦ, ꯌꯥꯗ ꯇꯧꯔꯤꯅꯦ꯫" ꯏꯆꯟꯅ, "ꯍꯣꯏ, ꯍꯣꯏ, ꯌꯥꯔꯣꯏ, ꯌꯥꯔꯣꯏ꯫ ꯅꯪꯗꯤ꯫" ꯆꯅꯨ, "ꯌꯥꯔꯦꯁꯦ꯫ ꯅꯨꯡꯉꯥꯏꯔꯤꯕꯣ ꯅꯣꯏ ꯑꯅꯤꯕꯣ? ꯀꯃꯥꯏ ꯀꯃꯥꯏ ꯄꯥꯟꯅꯔꯤꯒꯦ?" ꯏꯆꯟꯅ, "ꯍꯣ, ꯅꯨꯡꯉꯥꯏꯔꯤꯌꯦ, ꯅꯨꯡꯉꯥꯏꯔꯤꯌꯦ꯫ ꯅꯨꯡꯉꯥꯏꯕꯅ ꯏꯕꯦꯝꯃ, ꯅꯌꯨꯝꯒ ꯄꯥꯟꯈꯤꯅꯨꯀꯣ꯫" ꯆꯅꯨꯅ, "ꯑꯩꯗꯤ ꯄꯥꯟꯖꯔꯔꯣꯏꯌꯦ꯫ ꯅꯣꯏ ꯂꯥꯛꯄ ꯈꯨꯗꯤꯡꯒꯤ ꯎꯅꯅꯕ, ꯊꯦꯡꯅꯅꯕ ꯂꯩꯔꯗꯣꯏꯅꯦ꯫ ꯑꯗꯣ ꯅꯨꯄꯤꯁꯦ ꯋꯥ ꯈꯨꯍꯥꯏꯁꯦ ꯀꯩꯅꯣꯝ ꯏꯇꯧ ꯇꯧꯏꯗ꯫ ꯅꯨꯡꯉꯥꯏꯇ꯭ꯔꯕꯣ ꯌꯨꯝ ꯑꯅꯧꯕꯗꯨꯕꯣ?" "ꯅꯨꯡꯕꯨꯗꯤ ꯅꯨꯡꯉꯥꯏꯗ꯫" ꯃꯅꯤꯂꯩꯃꯅ, "ꯀꯩꯗꯧꯔꯕ ꯑꯗꯣ?" ꯏꯆꯟꯅ, "ꯍꯜꯂꯛꯇ꯭ꯔꯤꯌꯦ ꯏꯕꯦꯝꯃ, ꯍꯧꯖꯤꯛ ꯐꯥꯎꯕ꯫ ꯄꯥꯈꯪ ꯃꯆꯥ ꯀꯟꯅ ꯐꯥꯒꯠꯂꯛꯏꯌꯦ꯫ ꯏꯕꯦꯝꯃ, ꯅꯨꯄꯤꯒꯁꯨ ꯀꯣꯏꯕ꯭ꯔꯥ ꯈꯪꯗꯦ, ꯄꯦꯜꯂꯕꯅꯤ" ꯍꯥꯏꯔꯒ ꯃꯈꯥ ꯇꯥꯗ꯭ꯔꯦ꯫ ꯃꯅꯤꯂꯩꯃꯁꯨ, ꯅꯨꯡꯉꯥꯏꯔꯤꯅꯦ ꯑꯗꯨꯗꯤ꯫ ꯑꯗꯨꯕꯨꯗꯤ ꯇꯧꯗꯦꯗ ꯑꯩꯈꯣꯏꯒꯤꯗꯤ꯫" ꯆꯅꯨꯅ, "ꯃꯅꯥꯛꯇ ꯂꯩꯔꯤꯗꯨꯕꯨ ꯋꯥꯔꯛꯎ ꯌꯥꯗ꯭ꯔꯣ? ꯂꯝ ꯍꯦꯜꯂꯗꯤ ꯐꯨꯗꯧ ꯍꯥꯏꯔꯒ꯫" ꯑꯍꯨꯝꯗꯣ ꯄꯨꯟꯅ ꯅꯣꯛꯃꯤꯟꯅꯩ꯫ ꯃꯅꯤꯂꯩꯃꯅ, "ꯆꯅꯨ, ꯅꯣꯏ ꯍꯦꯔꯣꯗꯤ ꯀꯃꯥꯏ ꯀꯃꯥꯏ ꯇꯧꯔꯤꯕ?" "ꯍꯣ, ꯅꯨꯡꯉꯥꯏꯔꯤꯌꯦ ꯏꯕꯦꯝꯃ, ꯍꯦꯔꯣꯒ ꯍꯥꯏꯕꯤꯔꯛꯈꯤꯅꯨ꯫ ꯍꯦꯔꯣꯗꯣ ꯆꯥꯏꯗꯣꯔꯕꯅꯤ꯫ ꯑꯩꯅ ꯑꯁꯦꯡꯕꯩ ꯁꯥꯎꯔꯛꯄꯗ ꯏꯆꯟꯅ, 'ꯇꯣꯛꯑꯣ, ꯅꯌꯨꯝꯒ ꯄꯥꯜꯂꯨꯅꯨ, ꯂꯩꯁꯥꯕꯤꯒꯤ ꯄꯨꯟꯁꯤꯃꯨꯛ ꯅꯨꯡꯉꯥꯏꯕ ꯑꯅꯤ ꯁꯨꯗꯕꯅꯤ ꯏꯕꯦꯝꯃ꯫ ꯄꯥꯟꯒꯦꯒꯅ ꯁꯠ ꯁꯠ ꯄꯥꯜꯂꯣ꯫'" ꯆꯅꯨꯅ, "ꯑꯁ, ꯃꯁꯤꯅ ꯍꯦꯛ ꯍꯥꯏꯗꯣꯔꯛꯄꯁꯤꯃ꯫" ꯃꯅꯤꯂꯩꯃꯅ, "ꯑꯁ, ꯅꯣꯛꯄꯗ ꯑꯉꯥꯡꯒ ꯂꯣꯏꯅ ꯍꯧꯔꯛꯏ ꯏꯕꯦꯝꯃ, ꯊꯝꯂꯒꯦ꯫" ꯆꯅꯨꯅ, "ꯑꯁ, ꯅꯆꯥ ꯅꯁꯨꯁꯦ ꯐꯔꯛ ꯌꯥꯝ ꯇꯥꯏꯍꯦ꯫" ꯏꯆꯟꯅ, "ꯑꯩꯈꯣꯏꯗꯤ ꯅꯨꯡꯉꯥꯏꯖꯔꯦ, ꯋꯥꯏ ꯁꯪꯅ ꯌꯦꯠꯄꯤꯅꯕ ꯀꯅꯥꯝ ꯌꯥꯎꯗ꯭ꯔꯕꯅꯤꯅ꯫" ꯃꯅꯤꯂꯩꯃꯅ ꯅꯣꯛꯑꯒ, "ꯃꯁꯤ ꯅꯨꯄꯤ ꯑꯅꯤꯁꯤꯗꯤꯕ, ꯌꯥꯔꯗꯤ ꯑꯩꯁꯨ ꯀꯗꯥꯏꯗꯅꯣꯝꯃ ꯊꯝꯂꯨꯔꯒꯦꯅ ꯇꯧꯕꯅꯦ, ꯑꯗꯣ ꯍꯨꯟꯗꯣꯛꯄ ꯌꯥꯗ ꯇꯧꯔꯤꯅꯦ꯫" ꯍꯥꯏꯔꯒ ꯄꯨꯟꯅ ꯑꯃꯨꯛ ꯅꯣꯛꯃꯤꯟꯅꯩ꯫ ꯉꯥꯏꯍꯥꯛ ꯂꯩꯔꯒ ꯑꯍꯨꯝꯗꯨꯁꯨ ꯐꯣꯟ ꯊꯝꯅꯈ꯭ꯔꯦ꯫ ꯆꯅꯨꯁꯨ ꯍꯥꯟꯅꯒꯨꯝ ꯂꯦꯝꯕꯕꯨ ꯁꯦꯟꯅꯗ꯭ꯔꯦ꯫ ꯃꯥꯒꯤ ꯑꯄꯥꯝꯕ ꯇꯧꯔꯁꯅꯨ ꯍꯥꯏꯅ ꯐꯣꯟ ꯇꯧꯔꯁꯨ ꯋꯥꯔꯤ ꯁꯥꯕ ꯌꯥꯏꯒ ꯌꯥꯗꯦꯒ ꯇꯧꯕ ꯀꯌꯥꯗꯨꯅ ꯅꯣꯡꯃ ꯅꯣꯡꯃꯒꯤ ꯑꯁꯨꯝ ꯈꯔ ꯈꯔꯗꯤ ꯂꯥꯞꯅꯕ ꯍꯧꯔꯦ꯫ ꯑꯁꯨꯝ ꯂꯩꯔꯛꯄꯅ ꯃꯇꯝ ꯀꯌꯥ, ꯊꯥ ꯀꯌꯥꯁꯨ ꯍꯧꯈ꯭ꯔꯦ꯫ ꯂꯦꯝꯕ ꯆꯅꯨꯅ ꯂꯥꯛꯑꯣ ꯍꯥꯏꯔꯁꯨ ꯂꯥꯛꯇꯦ꯫ ꯆꯅꯨꯒ ꯋꯥꯔꯤ ꯁꯥꯕ ꯃꯇꯝꯗ ꯃꯈꯣꯏ ꯏꯃꯨꯡꯒꯤ ꯃꯤꯅꯁꯨ, "ꯏꯕꯨꯡꯉꯣ, ꯅꯪ ꯋꯥꯔꯤ ꯁꯥꯟꯅꯔꯒ ꯑꯗꯨꯝ ꯂꯩ" ꯍꯥꯏꯅ ꯉꯥꯡꯕꯗꯣ, ꯆꯅꯨꯒ ꯋꯥꯔꯤ ꯁꯥꯔꯤꯉꯩ ꯃꯇꯝꯗꯇ ꯇꯥꯟꯖꯥ ꯆꯥꯅꯕ ꯍꯥꯏꯒꯗ꯭ꯔꯥ ꯍꯦꯛꯇ ꯊꯣꯛꯏ꯫ ꯑꯗꯨꯝꯅ ꯉꯥꯡꯕ ꯆꯩꯕ ꯀꯌꯥꯗꯣ ꯁꯨꯝ ꯇꯧꯔꯛꯄꯗꯒꯤ ꯆꯅꯨꯁꯨ ꯅꯨꯡꯉꯥꯏꯇꯕ ꯐꯥꯎꯔꯛꯏ꯫ ꯅꯣꯡꯃꯗꯤ ꯂꯦꯝꯕꯗꯣ ꯆꯅꯨꯍꯣꯏ ꯂꯩꯀꯥꯏꯗ ꯂꯥꯛꯏ꯫ ꯂꯦꯝꯕꯅ ꯑꯗꯨꯝꯅ ꯂꯥꯛꯄꯗꯣ ꯆꯅꯨ ꯃꯄꯨꯛꯅꯤꯡꯗ ꯍꯔꯥꯎꯖꯩ꯫ ꯆꯅꯨꯁꯨ ꯃꯃꯥꯟꯅꯕꯤ ꯑꯅꯤ ꯑꯍꯨꯝ ꯇꯧꯔꯒ ꯊꯣꯛꯏ꯫ ꯍꯔꯥꯎ ꯍꯔꯥꯎꯅ ꯃꯌꯥꯝ ꯄꯨꯟꯅ ꯋꯥꯔꯤ ꯁꯥꯔꯦ꯫ ꯅꯨꯃꯤꯠꯇꯨꯗꯤ ꯆꯅꯨ ꯂꯦꯝꯕꯒꯤ ꯐꯣꯟ ꯌꯦꯡꯂꯔꯣꯏ ꯈꯟꯈ꯭ꯔꯕ ꯈꯪꯗꯦ, ꯀꯔꯤꯝꯇ ꯍꯥꯏꯗ꯭ꯔꯦ꯫ ꯅꯍꯥꯟꯃꯨꯛꯀꯤ ꯑꯗꯨꯃꯥꯏꯅ ꯑꯃꯨꯛ ꯇꯧꯔꯗꯤ ꯃꯃꯥꯟꯅꯕꯤꯁꯤꯡꯒꯤ ꯃꯃꯥꯡꯗ ꯏꯀꯥꯏ꯫ ꯇꯣꯏꯅ ꯄꯨꯟꯕꯁꯨ ꯅꯠꯇꯕꯅꯤꯅ ꯌꯦꯡꯂꯔꯣꯏꯒꯦꯗ ꯍꯥꯏꯅ ꯀꯩꯁꯨ ꯍꯥꯏꯗ꯭ꯔꯦ꯫ ꯃꯌꯥꯝꯗꯣ ꯋꯥꯔꯤ ꯁꯥꯔꯒ ꯑꯆꯥꯄꯣꯠ ꯈꯔꯁꯨ ꯆꯥꯃꯤꯟꯅꯔꯦ꯫ ꯂꯦꯝꯕꯁꯨ ꯂꯝꯅꯒ ꯂꯥꯞꯄꯒ ꯀꯨꯏꯅ ꯂꯩꯔꯝꯗ꯭ꯔꯦ, ꯆꯠꯂꯒꯦ ꯍꯥꯏꯅ ꯆꯠꯈ꯭ꯔꯦ꯫ ꯅꯨꯃꯤꯠꯇꯨꯁꯨ ꯍꯧꯈ꯭ꯔꯦ꯫ ꯄꯥꯎ ꯐꯥꯎꯅꯕꯣꯏ ꯐꯥꯎꯅꯗꯕꯣꯏ ꯑꯁꯨꯝ ꯍꯧꯈꯤꯕꯅ ꯃꯈꯣꯏ ꯑꯅꯤ ꯈꯪꯅꯕꯁꯨ ꯆꯍꯤ 4 ꯈꯔ ꯍꯦꯜꯂꯦ꯫ ꯅꯨꯃꯤꯠꯇꯣ ꯕꯥꯏ ꯕꯥꯏ ꯅꯨꯃꯤꯠꯅꯤ꯫ ꯂꯦꯝꯕꯁꯨ ꯑꯌꯨꯛꯇꯒꯤ ꯀꯔꯤꯝ ꯍꯥꯏꯔꯛꯇ꯭ꯔꯦ꯫ ꯆꯅꯨꯁꯨ ꯆꯍꯤ ꯍꯧꯕ ꯂꯣꯏꯕ ꯍꯥꯏꯕꯁꯤꯗꯤ ꯃꯃꯥꯟꯅꯕ ꯃꯌꯥꯝꯒ ꯄꯨꯜꯂꯝꯒꯅꯤ ꯈꯟꯗꯨꯅ ꯀꯩꯁꯨ ꯍꯥꯏꯗ꯭ꯔꯦ꯫ ꯅꯨꯃꯤꯗꯥꯡꯗꯗꯤ ꯆꯅꯨ ꯍꯣꯏꯁꯨ ꯂꯩꯀꯥꯏꯒꯤ ꯃꯃꯥꯟꯅꯕꯤ ꯑꯅꯤ ꯑꯍꯨꯝ ꯇꯧꯔꯒ ꯃꯅꯝꯃ ꯍꯣꯏꯁꯨ ꯌꯥꯎꯔꯒ ꯃꯈꯣꯏ ꯈꯔ ꯆꯥꯛ ꯆꯥꯅꯔꯦ꯫ ꯆꯅꯨꯁꯨ ꯐꯣꯟ ꯇꯧꯔꯁꯨ ꯄꯥꯏꯗꯕꯁꯤꯕꯨ ꯍꯥꯏꯅ ꯐꯣꯟ ꯑꯗꯣ ꯃꯥꯒꯤ ꯀꯥꯗ ꯊꯅꯝꯂꯦ꯫ ꯃꯣꯏꯁꯨ ꯃꯌꯥꯝ ꯄꯨꯟꯕ ꯂꯥꯡꯕ ꯍꯥꯏꯕꯁꯤꯗꯕꯨ ꯃꯇꯝꯁꯨ ꯈꯪꯍꯧꯗ꯭ꯔꯦ꯫ ꯑꯔꯥꯞꯄꯗꯒꯤꯁꯨ ꯌꯥꯎꯗꯕꯅꯤꯅ ꯑꯗꯨꯝ ꯋꯥꯔꯤ ꯁꯥꯔꯒ ꯍꯔꯥꯎꯅ ꯂꯩꯔꯤ꯫ ꯃꯥꯅ ꯇꯨꯝꯕ ꯆꯪꯂꯛꯄꯗꯗꯤ ꯄꯨꯡ 11 ꯇꯥꯔꯝꯃꯦ꯫ ꯂꯦꯝꯕꯒꯤ ꯃꯤꯁ ꯀꯣꯜ ꯑꯍꯨꯝ ꯃꯔꯤꯁꯨ ꯂꯩꯔꯝꯃꯤ꯫ ꯆꯅꯨꯅ ꯑꯃꯨꯛ ꯀꯣꯜ ꯕꯦꯛ ꯇꯧꯕꯗꯗꯤ ꯂꯦꯝꯕꯁꯨ ꯄꯥꯏꯔꯛꯇ꯭ꯔꯦ꯫ ꯆꯍꯤ ꯍꯧꯕ ꯅꯨꯃꯤꯠꯅꯤ꯫ ꯆꯅꯨ ꯇꯁꯦꯡꯅ ꯅꯤꯡꯕ ꯀꯥꯏꯈꯤꯕ ꯅꯨꯃꯤꯠꯇꯣ ꯂꯦꯝꯕꯅ ꯅꯣꯡꯉꯥꯜꯂꯒ ꯆꯅꯨꯗ ꯐꯣꯟ ꯇꯧꯔꯒ ꯃꯔꯤ ꯃꯈꯣꯡ ꯁꯝꯅꯗꯕ ꯋꯥ ꯀꯌꯥ ꯍꯥꯏꯔꯤ꯫ ꯐꯣꯟ ꯄꯥꯏꯗꯕꯒꯤ ꯌꯥꯎꯅ ꯃꯌꯥꯝ ꯉꯥꯡꯂꯤ꯫ ꯆꯅꯨꯅ, "ꯀꯩꯅꯣ ꯈꯠꯅꯐꯝ ꯊꯤꯔꯤꯁꯤꯕꯣ? ꯇꯁꯦꯡꯅ ꯀꯥꯏꯅꯅꯤꯡꯂꯒ ꯀꯥꯏꯅꯔꯁꯦ, ꯁꯦꯡꯅ ꯍꯥꯏꯌꯨ꯫ ꯃꯤꯉꯣꯟꯗ ꯑꯗꯨꯃꯥꯏꯅ ꯃꯔꯤ ꯃꯈꯣꯡ ꯁꯝꯅꯗꯕ ꯋꯥ ꯍꯥꯏꯗ꯭ꯔꯁꯨ ꯅꯪꯒꯤ ꯑꯄꯥꯝꯕꯗꯣ ꯍꯥꯏꯌꯨ꯫ ꯑꯩꯁꯨ ꯅꯪꯉꯣꯟꯗ ꯐꯣꯟ ꯍꯟꯖꯤꯟ ꯍꯟꯖꯤꯟ ꯇꯧꯏ, ꯅꯪꯅ ꯄꯥꯏꯔꯛꯇꯕꯅꯤ꯫ ꯑꯩꯁꯨ ꯅꯪꯒꯤ ꯐꯣꯟ ꯂꯥꯛꯄꯗꯣ ꯈꯪꯍꯧꯗ꯭ꯔꯦ꯫ ꯑꯁꯤꯗꯒꯤ ꯍꯦꯟꯅ ꯐꯖꯕ ꯑꯁꯦꯡꯕ ꯀꯔꯤ ꯋꯥꯍꯩ ꯍꯥꯏꯌꯨ ꯍꯥꯏꯔꯤꯅꯣ?" ꯂꯦꯝꯕ, ꯆꯅꯨ ꯅꯨꯃꯤꯠꯇꯣ ꯑꯔꯣꯏꯕꯗ ꯈꯠꯅꯔꯦ, ꯁꯥꯎꯅꯔꯦ꯫ ꯆꯅꯨꯁꯨ ꯁꯥꯎꯕꯗ ꯍꯥꯏꯅꯤꯡꯕ ꯀꯌꯥ ꯍꯥꯏꯔꯦ, ꯐꯥꯖꯤꯟꯕ ꯉꯝꯗ꯭ꯔꯦ꯫ ꯆꯅꯨꯅ, "ꯅꯪꯅ ꯏꯐꯝꯗ ꯑꯣꯏꯗꯕ ꯇꯧꯕꯒꯨꯝ ꯑꯩꯗꯤ ꯇꯧꯈꯤꯗꯕꯅꯤ꯫ ꯅꯪꯅ ꯑꯁꯨꯛ ꯀꯨꯏꯅ ꯅꯨꯄꯤ ꯀꯌꯥ ꯀꯌꯥ ꯀꯣꯏꯕ, ꯅꯪꯒꯤ ꯅꯝꯕꯔꯁꯤꯗ ꯅꯨꯄꯤ ꯀꯌꯥ ꯀꯌꯥ ꯐꯣꯟ ꯇꯧꯔꯛꯄ, ꯑꯗꯨꯕꯨ ꯑꯩꯗꯤ ꯑꯗꯨꯝ ꯄꯦꯟꯊꯣꯛꯂꯒ ꯂꯥꯛꯄꯅꯤ꯫ ꯅꯪꯒꯨꯝꯅ ꯑꯩ ꯍꯟꯖꯤꯟ ꯍꯟꯖꯤꯟ ꯍꯧꯈꯤꯕ ꯋꯥꯁꯨ ꯄꯟꯗꯦ꯫ ꯍꯣꯏ, ꯑꯩ ꯈꯣꯡꯊꯥꯡ ꯁꯣꯏꯔꯨꯔꯦ ꯍꯥꯏꯅ ꯅꯪꯅ ꯑꯩꯕꯨ ꯀꯩꯁꯨ ꯂꯩꯇꯅ ꯈꯟꯕꯗꯤ ꯌꯥꯔꯣꯏ꯫ ꯑꯩꯗꯤ ꯅꯐꯝꯗ ꯃꯤꯅꯝꯕ ꯑꯣꯏꯗꯕ ꯑꯔꯣꯠꯄ ꯀꯔꯤꯁꯨ ꯊꯝꯈꯤꯗꯦ꯫ ꯅꯪꯒꯤ ꯄꯨꯛꯆꯦꯜ ꯉꯁꯤꯗꯤ ꯃꯌꯦꯛ ꯁꯦꯡꯂꯦ꯫" ꯑꯁꯤ ꯍꯥꯏꯗꯨꯅ ꯉꯥꯡ ꯉꯥꯡꯗꯨꯅ ꯀꯞꯆꯩ꯫ ꯃꯤꯑꯣꯏꯕꯒꯤ ꯋꯥꯈꯜꯁꯦ ꯑꯉꯛꯄꯅꯤ꯫ ꯃꯥꯒꯤ ꯃꯥꯒꯤ ꯉꯥꯏꯍꯥꯛ ꯅꯨꯡꯉꯥꯏꯅꯕ ꯍꯣꯠꯅꯕꯗ ꯈꯟꯊꯍꯧꯗꯅ ꯍꯥꯏꯈꯤꯕ ꯀꯌꯥꯗꯨꯅ ꯆꯅꯨꯒꯤ ꯄꯨꯛꯅꯤꯡꯗ ꯀꯔꯤ ꯐꯥꯎꯔꯝꯒꯅꯤ? ꯄꯦꯟꯗꯕ ꯅꯨꯡꯉꯥꯏꯇꯕꯗꯤ ꯀꯌꯥ ꯐꯥꯎꯖꯩ꯫ ꯑꯗꯨꯕꯨ ꯑꯆꯨꯝ ꯑꯔꯥꯟ ꯃꯥꯒꯤꯗꯤ ꯏꯁꯣꯔꯅ ꯎꯕꯅꯤ꯫ ꯀꯣ, ꯅꯪ ꯈꯪꯖꯤꯜꯂꯨ꯫ ꯐꯔꯦ, ꯑꯩ ꯅꯪꯒꯤ ꯅꯐꯝꯗ, ꯅꯪꯒꯤ ꯑꯄꯥꯝꯕꯗꯨꯗ ꯉꯁꯤ ꯍꯥꯏꯕ ꯅꯨꯃꯤꯠꯁꯤꯗꯒꯤ ꯑꯃꯨꯛ ꯍꯟꯅ ꯌꯦꯠꯂꯔꯣꯏ꯫ ꯅꯪ ꯅꯨꯡꯉꯥꯏ ꯌꯥꯏꯐꯅꯗꯤ ꯄꯥꯟꯕ ꯑꯣꯏꯌꯨꯀꯣ꯫ ꯅꯪꯅ ꯈꯟꯖꯔꯤꯕ, ꯅꯤꯡꯖꯔꯤꯕ ꯑꯗꯣ ꯊꯨꯡꯕꯁꯨ ꯑꯣꯏꯕꯤꯌꯨ꯫ ꯑꯁꯤ ꯍꯥꯏꯔꯒ ꯐꯣꯟ ꯊꯝꯈ꯭ꯔꯦ꯫ ꯅꯨꯃꯤꯠꯇꯨꯗꯒꯤ ꯂꯦꯝꯕ ꯆꯅꯨ ꯍꯥꯟꯅꯒꯨꯝ ꯑꯃꯨꯛ ꯍꯟꯅ ꯍꯟꯖꯤꯟꯅꯕ ꯌꯥꯈꯤꯗ꯭ꯔꯦ꯫ ꯆꯅꯨꯁꯨ ꯂꯦꯝꯕꯕꯨ ꯇꯁꯦꯡꯅ ꯋꯥꯔꯧꯖꯩ꯫ ꯂꯦꯝꯕꯁꯨ ꯀꯩꯁꯨ ꯍꯥꯏꯔꯛꯈꯤꯗ꯭ꯔꯦ꯫ ꯃꯥꯅ ꯍꯟꯖꯤꯟꯅꯁꯤ ꯍꯥꯏꯕ ꯉꯝꯗ꯭ꯔꯕꯁꯨ, ꯐꯣꯟ ꯀꯌꯥ ꯇꯧꯔꯛꯑꯁꯨ ꯆꯅꯨꯅ ꯃꯥꯕꯨ ꯋꯥꯔꯧꯈꯤꯕꯅ ꯄꯨꯟꯁꯤꯒꯤ ꯑꯣꯏꯅ ꯋꯥꯔꯧꯈ꯭ꯔꯦ꯫ ꯊꯥꯖꯔꯝꯕ ꯀꯌꯥ ꯊꯥꯖꯈꯤꯗꯕ, ꯈꯟꯖꯔꯝꯕ ꯑꯁꯥ, ꯁꯥꯒꯠꯆꯔꯝꯕ ꯃꯪꯂꯥꯟ ꯀꯌꯥꯁꯨ ꯀꯥꯏꯔꯛꯄ꯫ ꯀꯅꯥꯕꯨ ꯑꯃꯨꯛ ꯊꯥꯖꯔꯨꯈꯤꯅꯤ? ꯃꯇꯝ ꯃꯥꯒꯤ ꯑꯑꯣꯟꯕꯗ ꯄꯨꯝꯅꯃꯛ ꯌꯥꯎꯈ꯭ꯔꯦ, ꯇꯤꯟꯈ꯭ꯔꯦ꯫ ꯉꯁꯤꯗꯤ ꯆꯅꯨꯒꯤ ꯄꯨꯟꯁꯤꯗ ꯀꯅꯥꯗꯁꯨ ꯌꯦꯠꯇꯅ ꯂꯩꯕ ꯄꯥꯝꯂꯦ꯫ ꯑꯁꯨꯝꯅ ꯍꯧꯈꯤꯕꯅ ꯃꯇꯝ ꯀꯌꯥ, ꯆꯍꯤ ꯀꯌꯥꯁꯨ ꯍꯧꯈ꯭ꯔꯦ꯫ ꯉꯁꯤꯗꯤ ꯆꯅꯨꯒꯤ ꯃꯃꯥ ꯇꯣꯝꯕꯤꯅ ꯃꯆꯥꯕꯨ ꯃꯥꯒꯤ ꯃꯐꯝ ꯑꯃ ꯈꯪꯅ ꯂꯩꯍꯟꯕꯗꯣ ꯄꯥꯝꯃꯤ꯫ ꯃꯆꯥꯕꯨ ꯃꯇꯥꯡ ꯃꯇꯝ ꯆꯥꯔꯦ ꯍꯥꯏꯗꯨꯅ ꯃꯃꯥ ꯇꯣꯝꯕꯤꯅ ꯃꯆꯥꯅꯨꯄꯤꯗ, "ꯕꯦꯝꯃ, ꯏꯃꯥꯁꯦ ꯅꯪꯒꯤ ꯈꯟꯕꯗ ꯌꯥꯝꯅ ꯋꯥꯔꯦ꯫ ꯁꯤꯕ ꯉꯝꯂꯣꯏꯗꯧꯔꯦ꯫ ꯅꯪꯒꯤ ꯈꯪꯅꯖꯕ ꯂꯩꯔꯗꯤ ꯏꯃꯥꯗ ꯍꯥꯏꯌꯨ, ꯂꯣꯠꯀꯅꯨ꯫" ꯆꯅꯨꯅ, "ꯏꯃꯥ, ꯑꯩ ꯄꯨꯟꯁꯤꯒꯤ ꯌꯨꯝ ꯄꯥꯜꯂꯔꯣꯏꯒꯦꯗ꯫ ꯏꯃꯥ ꯕꯕꯥꯒꯤ ꯁꯦꯕꯥ ꯇꯧꯗꯨꯅ ꯄꯨꯟꯁꯤ ꯆꯨꯞꯄ ꯌꯨꯝꯁꯤꯗ ꯂꯩꯔꯒꯦ ꯈꯜꯂꯦ꯫ ꯑꯋꯥ ꯑꯅꯥ, ꯀꯅꯥ ꯂꯩꯇ꯭ꯔꯕꯁꯤꯡꯒꯤ ꯃꯇꯦꯡ ꯄꯥꯡꯗꯨꯅ ꯄꯨꯟꯁꯤꯁꯦ ꯃꯈꯣꯏꯒꯤꯗꯃꯛ ꯈꯔꯗ ꯑꯣꯏꯔꯁꯨ ꯀꯠꯊꯣꯛꯂꯝꯂꯒꯦ ꯏꯃꯥ꯫ ꯅꯆꯥꯒꯤ ꯑꯅꯤꯡꯕꯁꯦ ꯊꯨꯡꯕ ꯑꯣꯏꯖꯒꯦ ꯏꯃꯥ꯫ ꯅꯆꯥꯕꯨ ꯊꯧꯅꯥ ꯍꯥꯞꯄꯤꯌꯨ꯫" ꯃꯃꯥ ꯇꯣꯝꯕꯤꯅ, "ꯍꯩ, ꯑꯗꯨꯝꯅ ꯍꯥꯏꯒꯅꯨꯅꯦ꯫ ꯁꯥꯡꯂꯕ ꯄꯨꯟꯁꯤ ꯂꯝꯕꯤꯁꯦ ꯅꯪ ꯅꯊꯟꯗ ꯆꯠꯄ ꯌꯥꯔꯣꯏꯅꯦ꯫ ꯏꯃꯥꯅ ꯍꯥꯏꯔꯤꯁꯦ ꯌꯥꯗꯕ ꯇꯧꯒꯅꯨꯀꯣ꯫ ꯅꯪꯒꯤ ꯈꯪꯅ ꯆꯥꯟꯅꯕ ꯂꯩꯇ꯭ꯔꯗꯤ ꯐꯔꯦ꯫ ꯏꯃꯥꯅ ꯑꯗꯨ ꯍꯪꯕꯅꯤ꯫ ꯅꯈꯣꯏ ꯅꯗꯣꯝꯆꯥ ꯁꯥꯟꯇꯤꯗꯣ ꯈꯪꯉꯤꯗꯅ?" ꯆꯅꯨꯅ, "ꯍꯣꯏ, ꯈꯪꯉꯤ ꯏꯃꯥ꯫ ꯃꯈꯣꯏ ꯃꯆꯦꯒꯤ ꯃꯆꯥꯅꯨꯄꯥꯅꯤ ꯍꯥꯏ꯫ ꯃꯥꯅꯗꯤ ꯅꯪꯕꯨ ꯍꯥꯟꯅ ꯈꯪꯉꯦ ꯍꯥꯏ꯫ ꯅꯪꯒꯤ ꯋꯥꯔꯤ ꯄꯨꯝꯕꯁꯨ ꯅꯗꯣꯝꯆꯥꯗꯨꯅ ꯍꯥꯏꯔꯦꯌꯦ꯫ ꯅꯨꯄꯥꯗꯨꯁꯨ ꯌꯥꯝꯅ ꯐꯩ꯫ ꯃꯃꯤꯡꯅ ꯕꯤꯅꯟꯗ ꯀꯧꯏ꯫ ꯏꯆꯦ, ꯍꯧꯖꯤꯛꯀꯥꯟꯒꯤ ꯅꯤꯁꯥ ꯄꯪꯁꯥ ꯆꯥꯕ ꯅꯨꯄꯥ ꯃꯆꯥ ꯅꯠꯇꯦ꯫ ꯃꯤꯒꯤ ꯑꯋꯥ ꯑꯅꯥꯁꯨ ꯌꯥꯝꯅ ꯈꯪꯉꯤ꯫ ꯑꯗꯨꯅ ꯑꯩꯈꯣꯏ ꯆꯅꯨꯁꯦ ꯅꯨꯄꯥꯗꯨꯗ ꯊꯥꯖꯈ꯭ꯔꯁꯦ꯫ ꯅꯨꯄꯥꯗꯣ ꯊꯕꯛ ꯑꯃꯁꯨ ꯇꯧꯔꯦ꯫ ꯑꯗꯨꯒ ꯍꯌꯦꯡ ꯑꯩꯈꯣꯏ ꯆꯅꯨꯅ ꯂꯩꯈꯤꯕꯗ ꯀꯩꯁꯨ ꯅꯨꯡꯉꯥꯏꯔꯣꯏꯗꯕꯗꯤ ꯊꯣꯛꯑꯣꯏ꯫ ꯑꯩꯈꯣꯏ ꯏꯆꯦꯃꯗꯨꯁꯨ ꯑꯗꯨꯝ ꯐꯕꯅꯤ꯫ ꯏꯆꯦ ꯍꯣꯏꯅ ꯍꯌꯦꯡ ꯂꯣꯏꯅꯔꯒ ꯈꯪꯒꯅꯤ꯫ ꯏꯆꯦ ꯍꯣꯏꯅꯕꯨ ꯌꯥꯔꯦ ꯍꯥꯏꯔꯕꯗꯤ ꯃꯥꯡꯒꯣꯜ ꯀꯥꯔꯒ ꯑꯗꯨꯝ ꯑꯐꯕ ꯅꯨꯃꯤꯠ ꯑꯃ ꯂꯦꯞꯂꯒ ꯂꯨꯍꯣꯡꯅꯕ ꯍꯥꯏꯔꯝꯃꯤ꯫ ꯏꯃꯥꯁꯨ ꯍꯣꯏ, ꯑꯗꯣ ꯅꯪꯒꯤ ꯑꯄꯥꯝꯕꯅ ꯀꯔꯤꯅꯣ? ꯑꯃꯇꯪ ꯈꯪꯂꯛꯈꯤꯒꯦꯅꯕꯨꯗꯤ ꯍꯥꯏꯈꯤꯕꯅꯤ꯫ ꯅꯗꯣꯝꯆꯥꯗꯣ ꯍꯌꯦꯡ ꯂꯥꯛꯑꯒꯦꯌꯦ꯫ ꯏꯆꯦ, ꯏꯕꯦꯝꯃꯒꯤ ꯋꯥꯁꯨ ꯈꯪꯗꯣꯛꯄꯤꯔꯝꯃꯨ ꯍꯥꯏꯔꯝꯃꯤ꯫ ꯑꯗꯣ ꯏꯃꯥꯅ ꯌꯥꯔꯦ ꯍꯥꯏꯈ꯭ꯔꯒꯦ, ꯅꯪ ꯋꯥꯈꯜ ꯁꯦꯔꯥꯟꯅꯅ ꯈꯟꯒꯅꯨꯀꯣ ꯍꯥꯏꯔꯒ ꯅꯨꯃꯤꯠꯇꯨꯁꯨ ꯑꯁꯨꯝꯅ ꯍꯧꯈ꯭ꯔꯦ꯫ ꯆꯅꯨꯁꯨ ꯂꯨꯍꯣꯡꯅꯕ ꯑꯍꯜ ꯃꯁꯦꯜꯅ ꯍꯥꯏꯅ ꯁꯤꯡꯅꯈ꯭ꯔꯦ꯫ ꯂꯨꯍꯣꯡꯕꯒꯤ ꯃꯇꯝꯁꯨ ꯂꯦꯞꯄꯦ꯫ ꯃꯗꯣꯝꯆꯥ ꯁꯥꯟꯇꯤꯅ ꯆꯅꯨꯒꯤ ꯋꯥꯔꯤ ꯁꯥꯅꯕ ꯍꯥꯏꯗꯨꯅ ꯆꯅꯨꯒꯤ ꯅꯝꯕꯔꯗꯣ ꯕꯤꯅꯟꯗꯗ ꯄꯤꯗꯨꯅ ꯆꯅꯨꯒ ꯋꯥꯔꯤ ꯁꯥꯟꯅꯔꯦ꯫ ꯕꯤꯅꯟꯗꯅ ꯆꯅꯨꯗ ꯐꯣꯟ ꯇꯧꯔꯛꯏ꯫ ꯆꯅꯨꯁꯨ ꯐꯣꯟꯗꯣ ꯄꯥꯏꯈꯠꯂꯦ꯫ "ꯍꯜꯂꯣ, ꯀꯅꯥ?" ꯕꯤꯅꯟꯗꯅ, "ꯑꯩꯅꯦ, ꯅꯝꯕꯔꯁꯦ ꯏꯟꯗꯣꯝꯆꯥ ꯁꯥꯟꯇꯤꯅ ꯄꯤꯔꯛꯄꯅꯦ꯫" ꯆꯅꯨ, "ꯑꯣ꯫" ꯕꯤꯅꯟꯗꯅ, "ꯑꯗꯣ ꯀꯔꯤ ꯈꯜꯂꯤꯅꯣ? ꯅꯪꯒꯤ ꯑꯄꯥꯝꯕ ꯑꯝꯇ ꯍꯥꯏꯌꯨ꯫" ꯆꯅꯨ, "ꯑꯩꯒꯤ ꯑꯄꯥꯝꯕ ꯄꯥꯝꯗꯕ ꯀꯔꯤꯁꯨ ꯂꯩꯖꯗꯦ ꯇꯥꯃꯣ, ꯏꯃꯥ ꯍꯣꯏꯅ ꯄꯥꯝꯃꯤ, ꯁꯤꯅ ꯐꯩ ꯍꯥꯏꯕꯗꯨꯅ ꯑꯩꯒꯤꯁꯨ ꯑꯄꯥꯝꯕ ꯑꯣꯏꯔꯦ꯫ ꯑꯗꯣ ꯇꯥꯃꯣ, ꯑꯩꯗꯤ ꯃꯇꯤꯛꯁꯨ ꯆꯥꯖꯗꯦ꯫ ꯑꯩꯒꯤ ꯋꯥꯔꯤꯗꯤ ꯍꯥꯟꯅ ꯈꯪꯕꯤꯔꯕꯣ?" ꯕꯤꯅꯟꯗꯅ, "ꯍꯣꯏ, ꯇꯥꯔꯦ꯫ ꯅꯪꯒꯤ ꯄꯥꯎ ꯄꯨꯝꯕ ꯏꯟꯗꯣꯝꯆꯥ ꯁꯥꯟꯇꯤꯅ ꯇꯝꯃꯛꯑꯦ꯫" ꯆꯅꯨꯅ, "ꯀꯔꯤ ꯈꯟꯕꯤꯔꯤꯕꯅꯣ?" ꯕꯤꯅꯟꯗ, "ꯆꯅꯨ, ꯑꯩꯗꯤ ꯅꯪꯕꯨ ꯈꯟꯖꯔꯛꯄ, ꯅꯨꯡꯁꯤꯈꯤꯕ ꯀꯨꯏꯔꯦ꯫ ꯑꯩ ꯀꯩꯁꯨ ꯈꯟꯗꯦ꯫ ꯅꯪꯒꯤ ꯋꯥꯔꯤꯁꯤꯡꯗꯨꯅ ꯅꯪꯕꯨ ꯑꯃꯨꯛꯀ ꯍꯦꯟꯅ ꯅꯨꯡꯁꯤꯌꯦ꯫ ꯑꯩꯗꯤ ꯅꯪꯒꯤ ꯍꯛꯆꯥꯡꯕꯨ ꯀꯜꯂꯛꯄ ꯃꯤꯍꯧꯕ ꯀꯩꯁꯨ ꯂꯩꯇꯦ꯫ ꯅꯪꯒꯤ ꯆꯝꯖꯕ ꯃꯑꯣꯡ, ꯊꯃꯣꯏ ꯁꯦꯡꯕ ꯀꯌꯥꯁꯤꯅ ꯑꯩꯅ ꯅꯪꯕꯨ ꯑꯩꯒꯤ ꯄꯨꯟꯁꯤꯒꯤ ꯑꯣꯏꯒꯦ ꯈꯟꯖꯕꯅꯤ꯫" ꯆꯅꯨ ꯕꯤꯅꯟꯗꯒꯤ ꯋꯥꯍꯩꯗꯨ ꯇꯥꯕꯗ ꯃꯕꯨꯛꯅꯤꯡ ꯈꯔ ꯅꯨꯡꯁꯤꯖꯩ꯫ ꯕꯤꯅꯟꯗꯅ, "ꯐꯔꯦꯁꯦ, ꯍꯧꯈ꯭ꯔꯗꯤ ꯍꯧꯈ꯭ꯔꯦ꯫ ꯑꯗꯣ ꯂꯨꯍꯣꯡꯕꯁꯨ ꯀꯨꯏꯗ꯭ꯔꯦ꯫ ꯀꯔꯤ ꯀꯔꯤ ꯇꯧꯔꯣ ꯍꯥꯏꯕꯅꯣ? ꯍꯩꯖꯤꯡꯄꯣꯠꯀꯤ ꯅꯪꯒꯤ ꯑꯄꯥꯝꯕꯁꯨ ꯍꯥꯏꯌꯨ꯫" ꯆꯅꯨꯅ, "ꯑꯩꯒꯤꯗꯤ ꯏꯌꯥ ꯌꯥꯏꯗ ꯇꯥꯃꯣ꯫ ꯇꯥꯃꯣ ꯍꯣꯏꯅ ꯁꯤ ꯐꯅꯤ ꯈꯟꯕꯗꯣ ꯑꯗꯨꯝ ꯇꯧꯕꯤꯔꯛꯑꯣ꯫" ꯕꯤꯅꯟꯗꯅ, "ꯍꯣꯏ, ꯐꯔꯦ, ꯑꯗꯨꯗꯤ ꯑꯩ ꯐꯖꯅꯕ ꯑꯗꯨꯝ ꯁꯤꯜꯂꯛꯑꯒꯦꯀꯣ꯫" ꯑꯁꯨꯝꯅ ꯍꯥꯏꯅꯗꯨꯅ ꯑꯅꯤꯗꯨꯁꯨ ꯋꯥꯔꯤ ꯉꯥꯏꯍꯥꯛ ꯁꯥꯔꯒ ꯐꯣꯟ ꯑꯗꯨ ꯊꯝꯈ꯭ꯔꯦ꯫ ꯅꯨꯃꯤꯠꯇꯨꯁꯨ ꯍꯧꯈ꯭ꯔꯦ꯫ ꯆꯅꯨꯁꯨ ꯃꯃꯥ ꯃꯄꯥꯅ ꯃꯆꯥꯒꯤꯗꯃꯛ ꯑꯉꯝꯕ ꯈꯔ ꯂꯥꯡꯖꯕꯗꯣ ꯄꯥꯝꯃꯤ ꯄꯥꯝꯗꯦ ꯀꯔꯤꯁꯨ ꯍꯥꯏꯖꯗꯦ꯫ ꯉꯁꯤꯗꯤ ꯆꯅꯨꯒꯤ ꯍꯩꯖꯤꯡ ꯈꯔꯥꯏ ꯂꯥꯟꯅꯕ ꯅꯨꯃꯤꯠꯅꯤ꯫ ꯅꯨꯄꯥ ꯃꯌꯨꯝꯒꯤ ꯃꯤꯁꯨ ꯂꯥꯛꯏ꯫ ꯃꯃꯥꯟꯅꯕꯤꯁꯤꯡꯁꯨ ꯄꯨꯟꯅ ꯂꯥꯛꯅꯔꯦ꯫ ꯍꯔꯥꯎ ꯍꯔꯥꯎ ꯅꯣꯛꯈꯦꯗꯨꯅ ꯅꯨꯡꯉꯥꯏꯅ ꯄꯨꯜꯂꯤ꯫ ꯃꯅꯤ ꯂꯩꯃ ꯏꯆꯟ ꯍꯣꯏꯁꯨ ꯂꯥꯛꯑꯦ꯫ ꯂꯩꯃꯅ, "ꯉꯁꯤꯗꯤ ꯅꯨꯄꯤꯁꯦ ꯌꯥꯝ ꯐꯖꯩꯀꯣ꯫" ꯏꯆꯟꯅ, "ꯉꯁꯤꯗꯤ ꯅꯪꯒꯤꯁꯨ ꯃꯇꯝ ꯂꯥꯛꯑꯦꯀꯣ, ꯅꯔꯥꯏꯕꯛ ꯐꯩꯗꯀꯣ꯫ ꯁꯤꯗꯒꯤꯗꯤ ꯅꯪꯒꯤ ꯑꯋꯥꯕ ꯅꯨꯡꯉꯥꯏꯇꯕ ꯄꯨꯔꯝꯕ ꯄꯣꯠꯂꯨꯝ ꯀꯌꯥꯗꯣ ꯊꯥꯡꯊꯔꯣ, ꯑꯗꯨꯒ ꯅꯨꯡꯉꯥꯏ ꯌꯥꯏꯐꯅ ꯄꯥꯜꯂꯨꯔꯣꯀꯣ ꯅꯨꯡꯁꯤꯕꯤ꯫" ꯑꯁꯨꯝꯅ ꯍꯥꯏꯅꯗꯨꯅ ꯉꯁꯤꯗꯤ ꯆꯅꯨꯁꯨ ꯕꯤꯅꯟꯗꯒ ꯂꯨꯍꯣꯡꯗꯨꯅ ꯏꯪꯅ ꯆꯤꯛꯅ ꯅꯨꯡꯉꯥꯏ ꯌꯥꯏꯐꯅ ꯄꯨꯔꯝꯕ ꯄꯣꯠꯂꯨꯝ ꯑꯋꯥꯕ ꯀꯌꯥꯗꯣ ꯀꯥꯎꯗꯨꯅ ꯅꯨꯡꯉꯥꯏ ꯌꯥꯏꯐꯅ ꯄꯥꯟꯈ꯭ꯔꯦ꯫ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯋꯥꯔꯤ ꯑꯁꯤ ꯍꯧꯕꯗꯒꯤꯅ ꯂꯣꯏꯕ ꯐꯥꯎꯕ ꯃꯨꯟꯅ ꯇꯥꯕꯤꯔꯒ ꯀꯃꯦꯟ ꯄꯤꯕꯤꯔꯛꯈꯤꯕ ꯑꯃꯗꯤ ꯁꯕꯁꯀ꯭ꯔꯥꯏꯕ ꯇꯧꯕꯤꯔꯛꯄ, ꯂꯥꯏꯛ ꯇꯧꯕꯤꯔꯛꯄ ꯑꯃꯗꯤ ꯁꯤꯌꯥꯔ ꯇꯧꯕꯤꯔꯛꯄ ꯄꯨꯝꯅꯃꯛꯄꯨ ꯑꯃꯨꯛꯀ ꯍꯟꯅ ꯊꯥꯒꯠꯄ ꯐꯣꯡꯗꯣꯛꯆꯔꯤ꯫ ꯑꯔꯣꯏꯕꯗ ꯃꯌꯥꯝꯒꯤ ꯃꯐꯝꯗ ꯔꯥꯏꯇꯔ ꯑꯏꯕꯤꯒꯤ ꯋꯥꯔꯣꯜ ꯄꯥꯊꯣꯛꯆꯔꯤ꯫ ꯂꯣꯏꯁꯤꯜꯂꯛꯄꯗ ꯃꯌꯥꯝꯅꯕꯨꯗꯤ ꯍꯦꯟꯅ ꯈꯪꯅꯔꯕ ꯉꯥꯛꯇꯅꯤ꯫ ꯑꯗꯣ ꯋꯥꯔꯤꯁꯤꯒꯤ ꯃꯇꯨꯡ ꯏꯟꯅ ꯅꯨꯡꯁꯤꯕ ꯑꯃꯗꯤ ꯃꯤꯒꯤ ꯊꯥꯖꯕ ꯃꯥꯡꯍꯟꯕꯤꯗꯕ, ꯃꯔꯨꯞꯅ ꯃꯔꯨꯞ ꯃꯁꯛ ꯈꯪꯅ ꯂꯣꯏꯅꯕꯤꯕ, ꯃꯔꯨꯞ ꯑꯃꯅ ꯑꯋꯥꯕ ꯇꯥꯔꯕꯗ ꯍꯔꯥꯎꯕꯤꯕꯒꯤ ꯃꯍꯨꯠ, ꯃꯔꯨꯞꯀꯤ ꯑꯋꯥꯕꯗ ꯈꯖꯤꯛꯇꯪ ꯑꯣꯏꯔꯕꯁꯨ ꯁꯤꯌꯥꯔ ꯇꯧꯕꯤꯕ, ꯃꯁꯤ ꯄꯨꯝꯅꯃꯛ ꯇꯁꯦꯡꯅ ꯃꯥꯡꯈ꯭ꯔꯕꯗ ꯑꯃꯨꯛ ꯍꯟꯅ ꯊꯥꯖꯍꯟꯕ ꯂꯩꯅꯔꯛꯑꯣꯏ꯫ ꯃꯔꯨꯞ ꯊꯝꯕꯒꯤ ꯀꯥꯟꯅꯕꯁꯨ ꯂꯩꯇꯦ꯫ ꯑꯩꯒꯤ ꯑꯩꯒꯤ ꯄꯨꯟꯁꯤꯗ ꯑꯩꯒ ꯑꯩꯒ ꯂꯣꯏꯅꯔꯤꯕ ꯃꯔꯨꯞꯇꯨꯒꯤ ꯑꯆꯧꯕ ꯊꯧꯗꯥꯡ ꯌꯥꯎꯕꯅꯤ꯫ ꯃꯔꯨꯞ ꯌꯥꯎꯗꯅ ꯏꯊꯟꯇ ꯄꯨꯟꯁꯤ ꯑꯃ ꯁꯦꯝꯕ ꯋꯥꯏ꯫ ꯋꯥꯔꯤ ꯑꯁꯤꯕꯨ ꯂꯣꯏꯕ ꯐꯥꯎꯕ ꯇꯥꯕꯤꯔꯤꯕ ꯃꯌꯥꯝꯕꯨ ꯊꯥꯒꯠꯆꯔꯤ꯫ ꯂꯥꯏꯛ, ꯀꯃꯦꯟ ꯑꯃꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯕ ꯀꯥꯎꯕꯤꯔꯝꯒꯅꯨ꯫ Thank you.